ꯁꯍꯔ ꯑꯃꯗ ꯑꯍꯜ ꯑꯣꯏꯔꯕ ꯊꯕꯛꯇꯒꯤ ꯔꯤꯇꯥꯌꯔ ꯇꯧꯔꯕ ꯅꯨꯄꯥ ꯑꯅꯤ ꯌꯨꯝ ꯊꯪꯅꯔꯒ ꯂꯩꯔꯝꯃꯤ꯫ ꯑꯍꯜ ꯑꯅꯤꯗꯣ ꯃꯔꯨꯞ ꯁꯥꯟꯅꯗꯨꯅ ꯏꯪꯅ ꯆꯤꯛꯅ ꯂꯩꯔꯝꯃꯤ꯫ ꯑꯍꯜ ꯑꯃꯅ ꯑꯣꯖꯥꯅꯤ, ꯑꯗꯨꯒ ꯑꯍꯜ ꯑꯃꯅ ꯀꯔꯕꯥꯔ ꯋꯥꯂꯥ ꯇꯧꯕ ꯃꯤꯅꯤ꯫ ꯃꯈꯣꯏ ꯑꯅꯤ ꯂꯩꯀꯣꯜ ꯑꯃꯃꯝ ꯂꯩꯖꯩ꯫ ꯅꯣꯡꯃ ꯑꯍꯜ ꯑꯅꯤꯗꯣ ꯍꯛꯆꯥꯡ ꯁꯥꯖꯦꯜ ꯇꯧꯗꯨꯅ ꯋꯥꯀꯤꯡ ꯆꯠꯂꯝꯃꯤ꯫ ꯂꯝꯕꯤꯗ ꯑꯁꯨꯝ ꯂꯥꯛꯄꯗ ꯎ ꯆꯥꯔ ꯌꯣꯟꯕ ꯅꯨꯄꯥ ꯑꯃ ꯊꯦꯡꯅꯔꯝꯃꯤ꯫ ꯎ ꯆꯥꯔ ꯌꯣꯟꯕ ꯅꯨꯄꯥ ꯑꯗꯨꯗꯒꯤ ꯎ ꯆꯥꯔ ꯑꯃꯃꯝ ꯂꯩꯁꯤ, ꯑꯗꯨꯒ ꯃꯈꯣꯏ ꯑꯅꯤꯒꯤ ꯂꯩꯀꯣꯜꯗ ꯊꯥꯁꯤ ꯍꯥꯏꯅꯔꯝꯃꯤ꯫ ꯑꯍꯜ ꯑꯅꯤꯗꯨ ꯎ ꯆꯥꯔ ꯑꯗꯣ ꯃꯁꯥ ꯃꯁꯥꯒꯤ ꯂꯩꯀꯣꯜꯗ ꯊꯥꯔꯝꯃꯤ꯫ ꯑꯍꯜ ꯑꯅꯤꯗꯨꯒꯤ ꯁꯤꯟꯐꯝ ꯃꯥꯟꯅꯗꯕꯅ ꯃꯔꯝ ꯑꯣꯏꯔꯒ ꯎ ꯆꯥꯔ ꯑꯗꯣ ꯊꯥꯕ ꯑꯃꯗꯤ ꯆꯥꯎꯅꯕ ꯌꯣꯛꯈꯠꯄꯗ ꯈꯦꯠꯅꯔꯝꯃꯤ꯫ ꯑꯣꯖꯥ ꯑꯍꯜ ꯑꯗꯨꯅ ꯎ ꯑꯗꯨꯕꯨ ꯆꯦꯛꯁꯤꯟꯅ ꯊꯥꯔꯕ ꯃꯇꯨꯡꯗ ꯏꯁꯤꯡ ꯈꯖꯤꯛ ꯈꯖꯤꯛꯇꯃꯛ ꯀꯣꯟꯅꯅꯕ ꯈꯛꯇꯃꯛ ꯆꯥꯏꯗꯨꯅ ꯎ ꯑꯗꯨꯕꯨ ꯌꯣꯛꯂꯝꯃꯤ꯫ ꯑꯗꯨꯒ ꯀꯔꯕꯥꯔ ꯋꯥꯂꯥ ꯇꯧꯕ ꯑꯍꯜ ꯑꯗꯨꯗꯤ ꯎ ꯑꯗꯨꯕꯨ ꯆꯦꯛꯁꯤꯟꯅꯁꯨ ꯊꯥꯏ, ꯑꯗꯨꯒ ꯏꯁꯤꯡꯁꯨ ꯃꯔꯥꯡ ꯀꯥꯏꯅ ꯆꯥꯏꯗꯨꯅ ꯌꯣꯛꯂꯝꯃꯤ꯫ ꯆꯦꯅꯦꯜ ꯑꯁꯤꯕꯨ ꯅꯨꯡꯁꯤꯕꯤꯗꯨꯅ ꯌꯦꯡꯕꯤꯔꯤꯕ ꯃꯤꯄꯨꯝ ꯈꯨꯗꯤꯡꯃꯛꯄꯨ ꯇꯔꯥꯝꯅ ꯑꯣꯛꯆꯔꯤ ꯑꯃꯗꯤ ꯈꯨꯔꯨꯝꯖꯔꯤ꯫ ꯂꯣꯏꯅꯅ ꯂꯥꯏꯛ, ꯁꯤꯌꯔ, ꯀꯃꯦꯟ ꯇꯧꯕꯤꯔꯝꯃꯨ, ꯑꯃꯁꯨꯡ ꯁꯕꯁꯀ꯭ꯔꯥꯏꯕ ꯇꯧꯗ꯭ꯔꯤꯕꯁꯤꯡꯅ ꯁꯕꯁꯀ꯭ꯔꯥꯏꯕ ꯇꯧꯁꯤꯟꯕꯤꯔꯝꯃꯨ, ꯑꯃꯗꯤ ꯑꯅꯧꯕ ꯚꯤꯗꯤꯑꯣꯒꯤꯗꯃꯛ ꯑꯗꯣꯝꯒꯤ ꯐꯣꯟꯗ ꯅꯣꯇꯤꯐꯤꯀꯦꯁꯟ ꯂꯥꯛꯅꯕꯒꯤꯗꯃꯛ ꯕꯦꯜ ꯕꯇꯟꯗ ꯅꯝꯕꯤꯔꯝꯃꯨ꯫ ꯃꯇꯝ ꯈꯔ ꯑꯁꯨꯝ ꯍꯧꯈꯤ꯫ ꯕꯤꯖꯤꯅꯦꯁ ꯇꯧꯕ ꯑꯍꯜ ꯑꯗꯨꯒꯤ ꯎ ꯑꯗꯣ ꯑꯗꯨꯛꯀꯤ ꯃꯇꯤꯛ ꯆꯥꯎꯔꯝꯃꯤ ꯑꯃꯗꯤ ꯃꯁꯥ ꯃꯔꯦꯡ ꯐꯟꯗꯨꯅ ꯌꯦꯡꯕꯗ ꯌꯥꯝꯅ ꯅꯨꯡꯉꯥꯏꯔꯝꯃꯤ꯫ ꯑꯗꯨꯒ ꯑꯣꯖꯥ ꯑꯍꯜ ꯑꯗꯨꯒꯤ ꯎ ꯑꯗꯨꯗꯤ ꯀꯥ ꯍꯦꯟꯅ ꯆꯥꯎꯔꯝꯗꯦ, ꯑꯗꯨꯕꯨ ꯐꯖꯅꯗꯤ ꯍꯧꯔꯝꯃꯤ꯫ ꯅꯣꯡꯃ ꯑꯍꯤꯡ ꯈꯪꯍꯧꯗꯅ ꯑꯀꯟꯕ ꯅꯣꯡꯂꯩ ꯅꯨꯡꯁꯤꯠ ꯑꯃ ꯇꯧꯔꯝꯃꯤ꯫ ꯃꯊꯪꯒꯤ ꯅꯨꯃꯤꯠꯇ ꯑꯍꯜ ꯑꯅꯤꯗꯣ ꯃꯈꯣꯏꯒꯤ ꯎꯁꯤꯡꯗꯣ ꯂꯩꯀꯣꯜꯗ ꯆꯠꯇꯨꯅ ꯌꯦꯡꯂꯝꯃꯤ꯫ ꯕꯤꯖꯤꯅꯦꯁ ꯇꯧꯕ ꯑꯍꯜ ꯑꯗꯨꯒꯤ ꯎ ꯑꯗꯣ ꯉꯔꯥꯡ ꯑꯍꯤꯡ ꯅꯣꯡꯂꯩ ꯅꯨꯡꯁꯤꯠ ꯑꯗꯨꯅ ꯃꯔꯥ ꯌꯥꯎꯅ ꯐꯨꯛꯇꯠꯂꯒ ꯍꯨꯝꯗꯣꯛꯂꯝꯃꯤ꯫ ꯑꯗꯨꯕꯨ ꯑꯣꯖꯥ ꯑꯍꯜ ꯑꯗꯨꯒꯤ ꯎ ꯑꯗꯨꯗꯤ ꯀꯔꯤꯁꯨ ꯁꯣꯛꯄ ꯂꯩꯇꯅ ꯍꯥꯟꯅꯒꯨꯝ ꯍꯧꯗꯨꯅ ꯂꯩꯔꯝꯃꯤ꯫ ꯕꯤꯖꯤꯅꯦꯁ ꯇꯧꯕ ꯑꯍꯜ ꯑꯗꯣ ꯑꯗꯨꯛꯀꯤ ꯃꯇꯤꯛ ꯉꯛꯅ ꯑꯣꯖꯥ ꯑꯍꯜ ꯑꯗꯨꯗ ꯀꯔꯝꯅ ꯃꯍꯥꯛꯀꯤ ꯎ ꯑꯗꯨ ꯊꯥꯕꯒꯦ ꯍꯪꯂꯝꯃꯤ꯫ ꯑꯣꯖꯥ ꯑꯍꯜ ꯑꯗꯨꯅ ꯃꯥꯏꯊꯣꯡꯗ ꯅꯣꯛꯐꯦꯠ ꯇꯧꯔꯒ ꯑꯁꯨꯝꯅ ꯈꯨꯝꯂꯝꯃꯤ, "ꯑꯣꯖꯥ, ꯑꯩꯗꯤ ꯎ ꯑꯁꯦ ꯊꯥꯕꯗ ꯆꯦꯛꯁꯤꯟꯅ ꯊꯥꯕ ꯈꯛꯇ ꯅꯠꯇꯅ ꯌꯣꯛꯄ ꯃꯇꯝꯗ ꯃꯍꯥꯛꯅ ꯗꯔꯀꯥꯔ ꯑꯣꯏꯕ ꯏꯁꯤꯡ ꯑꯗꯨꯇꯃꯛ ꯆꯥꯏꯗꯨꯅ ꯍꯤꯡꯅꯕ ꯌꯣꯛꯏ꯫ ꯑꯇꯩꯗꯤ ꯃꯁꯥꯅ ꯊꯤꯖꯔꯒ ꯆꯥꯎꯖꯔꯛꯄꯅꯤ꯫ ꯃꯁꯤꯅ ꯃꯔꯝ ꯑꯣꯏꯔꯒ ꯃꯍꯥꯛꯀꯤ ꯃꯔꯥ ꯑꯗꯣ ꯂꯩꯕꯥꯛꯇ ꯄꯥꯛ ꯁꯟꯅ ꯁꯟꯗꯣꯛꯇꯨꯅ ꯃꯄꯥꯡꯒꯜ ꯑꯗꯨꯛꯀꯤ ꯃꯇꯤꯛ ꯀꯟꯅ ꯍꯧꯏ꯫ ꯑꯗꯨꯕꯨ ꯏꯇꯥꯎꯒꯤ ꯏꯁꯤꯡ ꯃꯔꯥꯡ ꯀꯥꯏꯅ ꯆꯥꯏꯗꯨꯅ ꯃꯁꯥ ꯃꯊꯟꯇ ꯊꯤꯗꯨꯅ ꯆꯥꯎꯅꯕ ꯍꯣꯠꯅꯕꯒꯤ ꯃꯍꯨꯠꯇ ꯏꯔꯥꯏ ꯂꯥꯏꯅ ꯃꯁꯥꯇꯃꯛ ꯆꯥꯎꯗꯨꯅ ꯃꯄꯥꯡꯒꯜꯗꯤ ꯌꯥꯎꯗ꯭ꯔꯤꯕꯅꯤ"꯫ ꯋꯥꯔꯤ ꯑꯁꯤꯒꯤ ꯃꯣꯔꯦꯜꯗꯤ ꯎ ꯆꯥꯔ ꯑꯁꯤꯒ ꯆꯞ ꯃꯥꯟꯅꯅ ꯃꯃꯥ ꯃꯄꯥ ꯑꯣꯏꯕꯁꯤꯡꯅ ꯑꯉꯥꯡ ꯁꯦꯝꯕ ꯃꯇꯝꯗ ꯑꯉꯥꯡ ꯑꯗꯨꯅ ꯗꯔꯀꯥꯔ ꯑꯣꯏꯕ ꯃꯇꯦꯡ ꯑꯗꯨꯇꯃꯛ ꯄꯥꯡꯕꯤꯒꯗꯕꯅꯤ꯫ ꯑꯇꯩ ꯍꯤꯡꯕꯗ ꯆꯪꯒꯗꯕ ꯃꯍꯩꯁꯤꯡꯗꯤ ꯃꯁꯥꯅ ꯊꯦꯡꯅꯔꯒ ꯇꯝꯗꯨꯅ ꯍꯩꯖꯕꯅ ꯍꯦꯟꯅ ꯑꯐꯕ ꯑꯣꯏ꯫ ꯅꯠꯇ꯭ꯔꯒ ꯃꯃꯥ ꯃꯄꯥ ꯑꯣꯏꯕꯁꯤꯡꯅ ꯃꯆꯥꯕꯨ ꯃꯇꯦꯡ ꯄꯥꯡꯂꯤꯕꯅꯤ, ꯇꯝꯕꯤꯔꯤꯕꯅꯤ ꯍꯥꯏꯗꯨꯅ ꯈꯨꯠ ꯄꯥꯏꯗꯨꯅ ꯄꯨꯝꯅꯃꯛ ꯇꯥꯛꯇꯨꯅ ꯂꯩꯔꯕꯗꯤ ꯀꯣꯟꯅ ꯈꯨꯠ ꯄꯥꯏꯗꯨꯅ ꯇꯥꯛꯄꯤ ꯇꯝꯕꯤꯕ ꯉꯝꯗ꯭ꯔꯕ ꯃꯇꯝꯗꯗꯤ ꯃꯆꯥꯗꯣ ꯑꯋꯥꯐꯝꯗ ꯁꯣꯏꯗꯅ ꯇꯥꯒꯅꯤ꯫